Ngasiꯒꯤꯗꯤ ꯏꯆꯦꯟ ꯆꯦꯟꯗ꯭ꯔꯦ, ꯀꯤꯂꯣꯃꯤꯇꯔ 2ꯗꯩ ꯍꯦꯟꯅ ꯆꯦꯟꯗ꯭ꯔꯦ. ꯌꯥꯝ ꯇꯞꯅꯁꯨ ꯆꯦꯜꯂꯦ. ꯑꯗꯨꯅ ꯆꯦꯟꯕꯒꯤ ꯗꯣ ꯍꯥꯞꯄꯛꯑꯔꯣꯏꯒꯦ ꯚꯤꯗꯤꯑꯣ. ngasi ꯁꯦꯞꯇꯦꯝꯕꯔꯒꯤ ꯗꯦꯠ 9 ꯁꯤꯗ ꯅꯍꯥꯟꯈꯩ ꯅꯝꯕ ꯚꯤꯗꯤꯑꯣꯗꯨꯗꯒꯤ ꯑꯍꯣꯡꯕ ꯈꯔꯗꯤ ꯎꯔꯦ. ꯑꯗꯣ ꯃꯌꯥꯝꯅ ꯀꯔꯤ ꯑꯍꯣꯡꯕ ꯎꯔꯒꯦꯗꯣ ꯍꯥꯏꯕꯤꯔꯛꯑꯣ. ꯁꯤꯗ ꯑꯍꯣꯡꯕ ꯈꯔꯗꯤ ꯎꯔꯝꯅꯦꯕ. ꯑꯩꯅ ꯅꯍꯥꯟꯈꯩ ꯅꯨꯡꯇꯤꯒꯤ ꯅꯝꯕ ꯚꯤꯗꯤꯑꯣꯗꯣ ꯑꯗꯨꯗꯒꯤ ꯑꯍꯣꯡꯕ ꯈꯤꯇꯪꯗꯤ ꯎꯔꯝꯃꯅꯤ. ꯁꯤ ꯊꯣꯡꯒꯥꯟꯁꯤꯒꯤ ꯑꯣꯏꯅꯅꯤꯀꯣ. ꯁꯤꯗ ꯑꯩꯅ ꯅꯝꯃꯤꯕ ꯖꯒꯥꯁꯤꯒꯤ ꯑꯣꯏꯅ ꯀꯩꯀꯩ ꯑꯍꯣꯡꯕ ꯎꯔꯒꯦꯗꯣ ꯀꯃꯦꯟꯇ ꯍꯥꯏꯕꯤꯔꯛꯑꯣ. ꯑꯩꯒꯤ ꯚꯤꯗꯤꯑꯣ ꯌꯦꯡꯕꯤꯕ ꯑꯣꯏꯔꯒꯗꯤ, ꯃꯃꯥꯡꯒꯤ ꯚꯤꯗꯤꯑꯣ ꯌꯦꯡꯕꯤꯕ ꯑꯣꯏꯔꯒꯗꯤ. ꯍꯧꯖꯤꯛ ꯄꯨꯡ 4ꯒ ꯃꯤꯅꯤꯠ 90 ꯆꯠꯂꯦ. ꯑꯩ ꯋꯥꯛꯀꯤꯡ ꯆꯦꯟꯕ ꯊꯣꯔꯛꯑꯦ. ꯃꯇꯦꯛ ꯃꯇꯦꯛ ꯍꯥꯞꯆꯔꯛꯀꯦ. ꯀꯅꯥ ꯀꯅꯥ ꯆꯦꯟꯗꯣꯏꯅꯣ ꯈꯪꯗ꯭ꯔꯤ. ꯁꯣꯔꯣꯛꯇ ꯑꯩꯈꯣꯏꯒꯤ ꯈꯔꯗꯤ ꯉꯥꯏꯔꯝꯃꯅꯤ. ꯑꯗꯨꯒ ꯆꯦꯟꯃꯤꯟꯅꯔꯅꯤ. ꯑꯗꯨ ꯀꯅꯥ ꯀꯅꯥ ꯉꯥꯏꯔꯝꯗꯣꯏꯅꯣ ꯈꯪꯗꯦ. ꯑꯗꯨ ꯍꯥꯞꯆꯔꯛꯀꯦ ꯃꯇꯦꯛ ꯃꯇꯦꯛ. ꯅꯣꯇꯤꯁ ꯑꯃ ꯊꯦꯠꯂꯤ. ꯅꯣꯇꯤꯁ ꯑꯗꯨ ꯃꯌꯥꯝꯗ ꯈꯪꯍꯟꯖꯔꯛꯀꯦꯀꯣ. ꯅꯣꯇꯤꯁ ꯑꯁꯤꯗ ꯍꯥꯏꯁꯦ ꯈꯪꯍꯟꯖꯕ: ꯑꯔꯥꯝꯕꯥꯏ ꯇꯦꯡꯒꯣ ꯌꯨꯅꯤꯠ 44 ꯎꯌꯨꯝꯄꯣꯛꯅ ꯀꯣꯜꯂꯤꯕ ꯑꯦꯔꯤꯌꯥ ꯋꯥꯍꯦꯡꯄꯥꯠ ꯈꯨꯡꯒꯪ ꯑꯃꯗꯤ ꯑꯦꯔꯤꯌꯥ ꯑꯁꯤꯒꯤ ꯆꯤꯡ ꯑꯃꯁꯨꯡ ꯇꯝꯄꯥꯛꯀꯤ ꯃꯐꯝ ꯑꯁꯤ ꯌꯨꯅꯤꯠ ꯑꯁꯤꯅ ꯃꯇꯝ ꯆꯨꯞꯄꯒꯤ ꯑꯣꯏꯅ ꯌꯦꯡꯁꯤꯟꯖꯔꯦ. ꯂꯣꯏꯅꯅ ꯌꯨꯅꯤꯠ ꯑꯁꯤꯒꯤ ꯑꯌꯥꯕ ꯌꯥꯎꯗꯅ ꯀꯅꯥꯒꯨꯝꯕ ꯑꯃꯠꯇꯅ ꯊꯕꯛ ꯊꯧꯔꯝ ꯇꯧꯕꯤꯗꯅꯕꯁꯨ ꯈꯪꯍꯟꯖꯔꯤ. ꯃꯁꯤꯗ ꯂꯝꯍꯦꯟ ꯇꯨꯍꯦꯜꯂꯝꯕ ꯊꯣꯛꯂꯕꯗꯤ ꯏꯁꯥꯅ ꯗꯥꯏꯇ ꯔꯤꯛꯁ ꯄꯨꯖꯒꯗꯕꯅꯤ. SD ꯀꯟꯇ꯭ꯔꯣꯜ ꯔꯨꯝ AT 44 ꯎꯌꯨꯝꯄꯣꯛ ꯍꯥꯏꯔꯒ ꯃꯣꯏ ꯐꯣꯟ ꯅꯝꯕꯔꯒ ꯄꯤꯔꯤꯀꯣ. ꯁꯥꯏꯁꯦ ꯋꯥꯍꯦꯡꯄꯥꯠ ꯍꯥꯏꯔ ꯈꯪꯅꯕ ꯃꯥꯜꯂꯦ. ꯑꯗꯨꯗꯤ ꯍꯥꯟꯅꯗꯤ ꯈꯪꯗꯦꯀꯣ. ꯁꯥꯏꯁꯦ ꯋꯥꯍꯦꯡꯄꯥꯠ ꯍꯥꯏꯔ ꯈꯪꯅꯩꯌꯦ. ꯁꯤ ꯕꯂꯞ ꯂꯩꯅꯤ. ꯐꯖꯗ꯭ꯔꯗꯣ. ꯁꯤꯗꯤ ꯑꯁꯤꯕꯅꯤ ꯑꯗꯨꯁꯨ ꯐꯖꯩꯕ. ꯎꯟ ꯃꯔꯛꯇ ꯍꯧꯕ ꯃꯥꯜꯂꯦ. ꯎꯟꯒ ꯇꯥꯁꯜꯂꯒ ꯉꯧꯔꯣꯛ ꯂꯩꯕ ꯃꯥꯟꯗ꯭ꯔꯣ? ꯂꯥꯟꯁꯤꯅ ꯀꯔꯤꯝ ꯀꯥꯟꯅꯗꯦ. ꯀꯥꯏꯕ, ꯃꯥꯡꯕ, ꯁꯤꯕ ꯑꯗꯨ ꯈꯛꯇꯅꯤ ꯂꯥꯟꯁꯤꯅ ꯀꯥꯟꯅꯔꯤꯁꯦ. ꯑꯇꯩ ꯀꯔꯤꯝ ꯀꯥꯟꯅꯗꯦ. ꯀꯥꯏꯕ, ꯁꯤꯕ, ꯑꯋꯥꯕ ꯇꯥꯕ ꯑꯗꯨ ꯈꯛꯇꯪ ꯂꯥꯟꯁꯤꯅ ꯀꯥꯟꯅꯍꯜꯂꯤꯁꯦ. ꯑꯇꯩ ꯀꯔꯤꯝ ꯀꯥꯟꯅꯗꯦ. ꯃꯅꯤꯡ ꯒꯦꯠꯅꯤ. ꯁꯤꯡꯀꯤꯒꯗꯤ ꯐꯔꯤ. ꯁꯤꯟꯇꯦꯛꯁ, ꯎ ꯄꯥꯝꯕꯤ ꯈꯔ. ꯁꯤ ꯖꯒꯥꯁꯦ ꯑꯗꯨꯝ ꯃꯌꯥꯝ ꯈꯪꯅꯔꯝꯃꯦ. ꯑꯩꯅ ꯅꯨꯡꯇꯤꯒꯤ ꯍꯥꯞ ꯂꯩꯕ ꯖꯒꯥ. ꯁꯤꯗ ꯄꯨꯡꯗꯣꯟ ꯄꯥꯜꯂꯦ. ꯆꯝꯄ꯭ꯔꯥꯗꯤ ꯍꯦꯛ ꯂꯣꯏꯈ꯭ꯔ ꯃꯥꯜꯂꯦ. ꯀꯟꯗꯧ ꯃꯥꯜꯂꯦ. ꯆꯝꯄ꯭ꯔꯥ ꯄꯥꯝꯕꯤ ꯑꯃꯁꯨ ꯍꯧꯔꯝꯃꯦ. ꯆꯝꯄ꯭ꯔꯥꯗꯤ ꯑꯝꯇ ꯄꯥꯜꯂꯝꯗ꯭ꯔꯦ. ꯁꯤꯅ ꯀꯩꯅꯣꯒꯤ ꯑꯦꯁ ꯐꯥꯏꯂꯦꯟꯒꯤꯅꯤ. ꯁꯤꯗ ꯀꯥꯔꯄꯨꯡ ꯐꯖꯅ ꯍꯧꯔꯦ. ꯁꯤꯗ ꯄꯨꯡꯗꯣꯟ ꯂꯩꯔꯦ. ꯁꯤꯁꯨ ꯌꯨꯝ ꯄꯔꯦꯡ ꯂꯩꯔꯝꯕꯅꯤ. ꯂꯣꯏ ꯎꯊꯥꯏꯈ꯭ꯔꯦ ꯂꯥꯟꯅ. ꯁꯤꯗ ꯅꯣꯕꯥꯞ ꯐꯖꯅ ꯍꯧꯔꯤ. ꯁꯤꯗ ꯍꯩꯅꯧ ꯄꯥꯝꯕꯤ ꯂꯩꯔꯦ. ꯁꯨꯃꯥꯏꯅ ꯔꯥꯎꯟ ꯂꯩꯔꯦ. sila ipan sa ito sambayan ito puhile to pom na ito da sila pugi pa sa umlay nga thadram ni kan sida pamba nuai ning dinda ngasidi kuki gi village kai wan tour taw lai re ko ngasidi isen chendra kilometer ni den chendra
ꯌꯥꯝ ꯇꯞꯅꯁꯨ ꯆꯦꯜꯂꯦ ꯑꯗꯨꯅ ꯆꯦꯟꯕꯒꯤꯗꯣ ꯍꯥꯞꯄꯔꯣꯏꯒꯦ ꯚꯤꯗꯤꯑꯣꯁꯨ ꯅꯝꯍꯧꯗ꯭ꯔꯦ ꯁꯤ ꯗ꯭ꯔꯥꯒꯣꯟ ꯐ꯭ꯔꯨꯏꯠꯀ ꯃꯥꯟꯗ꯭ꯔꯥ ꯑꯣꯏꯔꯝꯗ꯭ꯔꯦ ꯂꯩ ꯑꯣꯏ ꯂꯩꯔꯝꯃꯦ ꯗ꯭ꯔꯥꯒꯣꯟ ꯐ꯭ꯔꯨꯏꯠꯅꯤ ꯁꯤꯅ ꯃꯍꯩ ꯄꯥꯟꯗꯕ ꯆꯥꯕ ꯌꯥꯗꯕ ꯐ꯭ꯔꯨꯏꯠ ꯗ꯭ꯔꯥꯒꯣꯟꯗꯨ ꯇꯥꯔꯦ